ꯃꯌꯥꯝ ꯄꯨꯝꯅꯃꯛꯄꯨ ꯋꯥꯔꯤ ꯇꯥꯃꯤꯟꯅꯁꯤ ꯆꯦꯅꯦꯜꯅ ꯇꯔꯥꯝꯅ ꯑꯣꯛꯆꯔꯤ꯫ ꯉꯁꯤ ꯃꯌꯥꯝꯒꯤ ꯃꯐꯝꯗ ꯄꯨꯗꯨꯅ ꯂꯥꯛꯆꯔꯤ ꯅꯨꯡꯉꯥꯏꯔꯕ ꯋꯥꯔꯤ ꯄꯨꯔꯦꯝꯕ ꯄꯣꯛꯄ꯫ ꯋꯥꯔꯤ ꯑꯁꯤ ꯑꯣꯖꯥ ꯁꯔꯥꯡꯊꯦꯝ ꯕꯣꯔꯃꯅꯤ ꯁꯤꯡꯍꯅ ꯏꯕ ꯋꯥꯔꯤ ꯂꯥꯏꯔꯤꯛ ꯃꯣꯏꯔꯥꯡ ꯁꯥꯌꯣꯟ ꯍꯥꯏꯕꯗꯨꯒꯤ ꯈꯝꯕ ꯊꯣꯏꯕꯤ ꯍꯥꯏꯔꯤꯕ ꯁꯔꯨꯛ ꯑꯗꯨꯒꯤ ꯑꯍꯥꯟꯕ ꯇꯥꯡꯀꯛꯇꯒꯤ ꯂꯧꯈꯠꯆꯕꯅꯤ꯫ ꯋꯥꯔꯤ ꯑꯁꯤ ꯂꯤꯖꯕꯗ ꯁꯣꯏꯈꯤ ꯂꯥꯟꯈꯤꯕ ꯌꯥꯎꯈꯤꯕ ꯊꯣꯛꯂꯕꯁꯨ ꯉꯥꯛꯄꯤꯒꯅꯤ꯫ ꯀꯦꯒꯦ ꯅꯤꯡꯊꯧ ꯄꯨꯔꯤꯠ ꯂꯥꯏ ꯀꯥꯕ ꯄꯨꯋꯥꯡꯕꯅ ꯃꯣꯏꯔꯥꯡꯗ ꯅꯤꯡꯊꯧ ꯑꯣꯏꯗꯨꯅ ꯄꯥꯟꯕ ꯃꯇꯝꯗ ꯅꯣꯡꯌꯥꯏ ꯈꯨꯃꯟ ꯂꯩꯕꯥꯛꯇ ꯌꯥꯏꯊꯣꯉꯥꯏꯅ ꯅꯤꯡꯊꯧ ꯑꯣꯏꯗꯨꯅ ꯄꯥꯜꯂꯝꯃꯤ꯫ ꯅꯣꯡꯃ ꯈꯨꯃꯟ ꯅꯤꯡꯊꯧ ꯌꯥꯏꯊꯣꯉꯥꯏꯅ ꯃꯅꯥꯏ ꯃꯁꯜ ꯀꯅꯥ ꯑꯃꯠꯇ ꯂꯣꯏꯅꯗꯅ ꯇꯥꯎꯕ ꯍꯨꯏ ꯃꯔꯣꯏꯆꯥ ꯄꯨꯗꯨꯅ ꯆꯤꯡꯐꯨꯗ ꯌꯥꯎꯔꯧ ꯁꯇꯥꯟꯕ ꯆꯠꯂꯤ꯫ ꯅꯨꯃꯤꯠ ꯑꯗꯨ ꯁꯥ ꯑꯃꯠꯇ ꯐꯥꯗꯕꯅꯦ ꯋꯥꯕꯅ ꯃꯁꯥ ꯆꯣꯛꯊꯔꯕ ꯅꯤꯡꯊꯧꯗꯣ ꯂꯥꯏꯖ ꯏꯁꯤꯡꯅ ꯏꯃꯥꯏ ꯆꯣꯟꯕ ꯄꯥꯠꯀꯤ ꯄꯥꯠꯌꯥꯗ ꯍꯧꯕ ꯅꯥꯅꯞ ꯄꯥꯝꯕꯤꯒꯤ ꯃꯈꯣꯡꯗ ꯐꯝꯗꯨꯅ ꯈꯪꯉꯣꯟ ꯍꯪꯆꯤꯠ ꯂꯥꯡꯅ ꯄꯣꯊꯥꯔꯝꯃꯤ꯫ ꯋꯥꯡꯂꯕ ꯅꯥꯅꯞ ꯄꯥꯝꯕꯤꯒꯤ ꯎꯁꯥꯗ ꯌꯥꯜꯂꯤꯕ ꯂꯤꯛꯂꯥꯡ ꯄꯔꯦꯡ ꯑꯃꯒꯤ ꯃꯃꯤ ꯂꯥꯏꯖ ꯏꯔꯣꯜꯅꯨꯡꯗ ꯇꯥꯔꯤꯕꯗꯨ ꯇꯥꯎꯕ ꯃꯍꯨꯏꯆꯥꯅ ꯏꯁꯤꯡ ꯊꯛꯄ ꯀꯨꯝꯂꯛꯄꯗ ꯎꯗꯨꯅ ꯈꯣꯡꯂꯛꯏ꯫ ꯃꯔꯣꯏ ꯇꯥꯎꯕ ꯃꯍꯨꯏꯆꯥꯅ ꯏꯁꯤꯡꯗ ꯌꯦꯡꯂꯒ ꯈꯣꯡꯂꯤꯕꯁꯤ ꯀꯔꯤꯒꯤꯅꯣ ꯃꯄꯨꯛꯅꯤꯡꯗ ꯆꯤꯡꯅꯕꯗꯒꯤ ꯄꯣꯊꯥꯔꯤꯕ ꯅꯤꯡꯊꯧꯗꯨ ꯍꯧꯒꯠꯂꯛꯇꯨꯅ ꯌꯦꯡꯕꯗ ꯏꯌꯥꯏꯗ ꯐꯖꯔꯕ ꯂꯤꯛꯂꯥꯡ ꯄꯔꯦꯡ ꯑꯃ ꯇꯥꯕꯒꯨꯝꯅ ꯂꯩꯔꯤꯕꯗꯨ ꯎꯕꯗ ꯈꯨꯃꯟ ꯅꯤꯡꯊꯧ ꯉꯛꯂꯤ꯫ ꯈꯨꯃꯟ ꯅꯤꯡꯊꯧꯅ ꯂꯥꯡꯒꯣꯏ ꯁꯒꯣꯜꯒꯤ ꯃꯊꯛꯇ ꯂꯦꯞꯂꯒ ꯆꯥꯎꯔꯕ ꯅꯥꯅꯞ ꯄꯥꯝꯕꯤꯗꯨ ꯀꯥꯈꯠꯇꯨꯅ ꯎꯁꯥꯗ ꯌꯥꯜꯂꯤꯕ ꯂꯤꯛꯂꯥꯡ ꯄꯔꯦꯡꯗꯨ ꯂꯧꯊꯔꯒ ꯁꯗꯥꯟꯕ ꯇꯣꯛꯇꯨꯅ ꯃꯌꯨꯝꯗ ꯍꯜꯂꯛꯂꯤ꯫ ꯄꯨꯛꯅꯤꯡ ꯍꯨꯅ ꯐꯖꯔꯕ ꯂꯤꯛꯂꯥꯡ ꯑꯗꯨꯕꯨ ꯅꯤꯡꯊꯧꯅ ꯃꯥꯒꯤ ꯇꯥꯂꯣꯏ ꯉꯥꯅꯨꯔꯣꯜ ꯀꯥꯏꯔꯩꯃꯗ ꯆꯦꯛꯁꯤꯟꯅ ꯊꯝꯃꯨ ꯁꯤꯟꯅꯔꯝꯃꯤ꯫ ꯉꯥꯅꯨꯔꯣꯜ ꯀꯥꯏꯔꯩꯃꯅ ꯍꯔꯥꯎ ꯀꯨꯝꯍꯩ ꯌꯦꯡꯕ ꯃꯇꯝꯗ ꯂꯤꯛꯂꯥꯡ ꯑꯗꯨ ꯄꯨꯊꯣꯛꯇꯨꯅ ꯁꯃꯥꯟ ꯂꯦꯡꯃꯥꯟꯅꯕꯤ ꯃꯇꯥꯁꯤꯡꯒꯤ ꯃꯃꯥꯡꯗ ꯂꯦꯟꯅꯕꯒꯤ ꯃꯑꯣꯡꯒꯨꯝ ꯁꯤꯔꯝꯃꯤ꯫ ꯆꯍꯤ ꯀꯨꯝꯖꯥ ꯑꯣꯜꯂꯛꯄꯗ ꯃꯄꯥꯔꯤ ꯍꯥꯎꯔꯝ ꯑꯍꯟ ꯄꯣꯛꯄ ꯃꯇꯝꯗ ꯃꯄꯥꯔꯤꯅ ꯑꯉꯥꯡ ꯑꯣꯏꯔꯤꯉꯩ ꯇꯥꯏꯕꯪ ꯃꯤꯔꯣꯜ ꯈꯪꯂꯛꯄ ꯑꯉꯥꯡ ꯑꯣꯏꯕꯒꯤ ꯀꯞꯄꯅ ꯊꯦꯝꯕ ꯌꯥꯔꯛꯇꯕ ꯃꯇꯝꯗ ꯃꯃꯥ ꯉꯥꯅꯨꯔꯣꯜ ꯀꯥꯏꯔꯩꯃꯅ ꯊꯥꯕ ꯉꯥꯡꯒꯣꯏ ꯂꯤꯛꯂꯥꯡꯕꯨ ꯄꯨꯊꯣꯛꯂꯒ ꯃꯄꯥꯔꯤ ꯆꯥꯎꯗ꯭ꯔꯤꯕꯗ ꯁꯤꯕꯤꯗꯨꯅ ꯄꯥꯔꯤ ꯅꯪꯒꯤ ꯂꯤꯛꯂꯥꯡ ꯑꯣꯏꯖꯧ ꯍꯥꯏꯅ ꯄꯤꯔꯒ ꯅꯥꯎꯊꯦꯝꯕꯗ ꯀꯞꯂꯝꯕ ꯃꯄꯥꯔꯤ ꯑꯗꯨ ꯀꯞꯄ ꯇꯣꯛꯇꯨꯅ ꯍꯔꯥꯎꯅ ꯊꯤꯛ ꯊꯤꯛ ꯅꯣꯛꯆꯩ꯫ ꯃꯄꯥꯔꯤ ꯍꯥꯎꯔꯝ ꯅꯤꯡꯉꯣꯏ ꯌꯥꯏꯃ ꯄꯣꯛꯄꯗꯁꯨ ꯃꯄꯥꯔꯤꯅ ꯀꯞ ꯂꯥꯎꯗꯨꯅ ꯊꯦꯝꯕ ꯌꯥꯔꯛꯇ꯭ꯔꯕ ꯃꯇꯝꯗ ꯃꯃꯥꯅ ꯂꯤꯛꯂꯥꯡ ꯄꯔꯦꯡ ꯑꯗꯨ ꯄꯨꯊꯣꯛꯂꯒ ꯃꯉꯛ ꯁꯝꯗ ꯁꯤꯕꯤꯗꯨꯅ ꯄꯥꯔꯤ ꯅꯪꯒꯤ ꯑꯣꯏꯖꯧ ꯍꯥꯏꯕꯗꯒꯤ ꯀꯞꯄ ꯇꯣꯛꯇꯨꯅ ꯍꯦꯛꯇ ꯃꯅꯣꯛꯏ꯫ ꯃꯄꯥꯔꯤ ꯑꯇꯣꯟꯕ ꯍꯥꯎꯔꯝꯇꯣꯟ ꯂꯧꯊꯤꯕ ꯄꯣꯛꯄ ꯃꯇꯝꯗꯁꯨ ꯃꯄꯥꯔꯤꯅ ꯀꯞ ꯂꯥꯎꯗꯨꯅ ꯅꯤꯡꯉꯥꯏ ꯇꯧꯔꯛꯂꯕꯗ ꯃꯃꯥ ꯑꯣꯏꯕꯤꯅ ꯐꯖꯔꯕ ꯂꯤꯛꯂꯥꯡ ꯄꯔꯦꯡ ꯑꯗꯨ ꯄꯨꯊꯣꯛꯂꯒ ꯄꯥꯔꯤ ꯅꯪꯒꯤ ꯂꯤꯛꯂꯥꯡ ꯅꯅꯨꯆꯪ ꯊꯥꯕ ꯉꯥꯡꯉꯣꯏ ꯂꯤꯛ ꯑꯣꯏꯖꯧ ꯍꯥꯏꯅ ꯃꯉꯛ ꯁꯝꯗ ꯁꯤꯕꯤꯗꯨꯅ ꯀꯞꯄ ꯊꯦꯝꯅꯩ꯫ ꯃꯄꯥꯔꯤ ꯑꯇꯣꯟꯕ ꯍꯥꯎꯔꯝꯇꯣꯟ ꯂꯧꯊꯤꯕꯗꯤ ꯅꯤꯡꯉꯥꯏ ꯐꯠꯇꯕꯅ ꯑꯉꯥꯡ ꯑꯣꯏꯔꯤꯉꯩꯗꯒꯤ ꯍꯧꯅ ꯃꯉꯛꯇ ꯁꯤꯔꯤꯕ ꯂꯤꯛꯂꯥꯡ ꯑꯗꯨ ꯃꯈꯨꯠꯅ ꯄꯥꯏꯔꯒ ꯀꯞꯄ ꯇꯣꯛꯏ ꯂꯧꯊꯣꯛꯂꯒ ꯑꯃꯨꯛ ꯍꯦꯛꯇ ꯃꯀꯞꯄꯤ꯫ ꯃꯥꯅ ꯇꯨꯝꯈ꯭ꯔꯕ ꯃꯇꯝꯗ ꯃꯃꯥꯅ ꯂꯤꯛꯂꯥꯡ ꯑꯗꯨ ꯂꯧꯊꯣꯛꯂꯒ ꯊꯝꯖꯤꯜꯂꯤ꯫ ꯃꯤꯀꯞ ꯊꯣꯔꯛꯄꯗ ꯂꯤꯛꯂꯥꯡ ꯊꯤꯔꯛꯂꯕꯁꯨ ꯃꯃꯥꯅ ꯃꯥꯡꯈ꯭ꯔꯦ ꯍꯥꯏꯗꯨꯅ ꯀꯣꯏꯊꯤ ꯊꯤꯖꯤꯟꯅꯔꯕꯁꯨ ꯂꯤꯛꯂꯥꯡ ꯍꯦꯛ ꯄꯤꯗ꯭ꯔꯤꯕ ꯃꯈꯩ ꯅꯤꯡꯉꯥꯏ ꯇꯧꯗꯨꯅ ꯂꯩ꯫ ꯑꯁꯨꯝꯅ ꯂꯤꯛꯂꯥꯡ ꯄꯔꯦꯡꯗꯨ ꯄꯤꯗꯨꯅ ꯌꯣꯛꯂꯛꯄ ꯃꯄꯥꯔꯤ ꯑꯍꯨꯝ ꯅꯣꯡꯃ ꯅꯣꯡꯃꯒꯤ ꯆꯥꯎꯁꯤꯜꯂꯛꯇꯨꯅ ꯄꯥꯈꯪ ꯁꯥꯔꯦꯞ ꯐꯥꯔꯛꯂꯦ꯫ ꯅꯣꯡꯃ ꯂꯨꯋꯥꯡꯒꯤ ꯀꯪꯂꯥ ꯂꯃꯥꯡꯗꯣꯡꯗ ꯂꯨꯋꯥꯡ ꯄꯣꯛꯄ ꯍꯔꯥꯎꯕ ꯌꯦꯡꯒꯗꯕꯒꯤ ꯅꯣꯡꯌꯥꯏ ꯍꯥꯎꯔꯝ ꯅꯤꯡꯉꯣꯏ ꯑꯍꯜꯅ ꯃꯃꯥꯗꯒꯤ ꯐꯖꯔꯕ ꯂꯤꯛꯂꯥꯡ ꯄꯔꯦꯡꯗꯨ ꯂꯧꯔꯒ ꯃꯅꯥꯎꯅꯨꯄꯥ ꯍꯥꯎꯔꯝ ꯅꯤꯡꯉꯣꯏ ꯌꯥꯏꯃꯒ ꯂꯣꯏꯅꯅ ꯂꯨꯋꯥꯡ ꯍꯔꯥꯎꯕ ꯌꯦꯡꯕ ꯆꯠꯈꯤ꯫ ꯉꯥꯏꯍꯥꯛ ꯂꯩꯔꯒ ꯃꯅꯥꯎꯅꯨꯄꯥ ꯑꯇꯣꯟꯕ ꯍꯥꯎꯔꯝꯇꯣꯟ ꯂꯧꯊꯤꯕ ꯂꯥꯛꯇꯨꯅ ꯄꯂꯦꯝ ꯏꯃꯥ ꯏꯕꯦꯝꯃ ꯅꯄꯥꯔꯤꯅ ꯑꯉꯥꯡ ꯑꯣꯏꯔꯤꯉꯩꯗ ꯅꯄꯥꯔꯤ ꯑꯩꯒꯤ ꯑꯣꯏꯖꯧ ꯍꯥꯏꯅ ꯏꯃꯥꯅ ꯉꯛꯁꯝꯗ ꯁꯤꯕꯤꯕ ꯂꯤꯛꯂꯥꯡ ꯄꯔꯦꯡꯗꯨ ꯄꯤꯕꯤꯌꯨ꯫ ꯉꯁꯤ ꯅꯄꯥꯔꯤ ꯑꯩꯍꯥꯛ ꯏꯃꯥꯟꯅꯕꯒ ꯂꯃꯥꯡꯗꯣꯡꯗ ꯂꯨꯋꯥꯡ ꯍꯔꯥꯎꯕ ꯌꯦꯡꯕ ꯆꯠꯂꯨꯒꯦ ꯍꯥꯏꯔꯛꯂꯦ꯫ ꯃꯆꯥꯒꯤ ꯌꯥꯋꯥꯗꯨ ꯇꯥꯔꯒ ꯃꯃꯥ ꯀꯥꯏꯔꯩꯃꯅ ꯄꯥꯔꯤ ꯏꯕꯨꯡꯉꯣ ꯍꯥꯎꯔꯝꯇꯣꯟ ꯅꯍꯥꯛ ꯆꯠꯀꯅꯤ ꯈꯪꯗꯗꯨꯅ ꯉꯁꯤꯗꯤ ꯅꯌꯥꯝꯕ ꯑꯍꯜꯅ ꯂꯨꯋꯥꯡ ꯍꯔꯥꯎꯕ ꯌꯦꯡꯕꯗ ꯉꯥꯏꯍꯥꯛꯇꯪ ꯁꯤꯟꯅꯔꯨꯒꯦ ꯍꯥꯏꯗꯨꯅ ꯂꯤꯛꯂꯥꯡ ꯄꯔꯦꯡ ꯑꯗꯨ ꯏꯃꯥꯗꯒꯤ ꯋꯥꯏꯔꯒ ꯄꯨꯈꯤ꯫ ꯅꯌꯥꯝꯕꯅ ꯍꯦꯛ ꯍꯜꯂꯛꯄꯒ ꯅꯉꯣꯟꯗ ꯏꯃꯥꯅ ꯂꯤꯛꯂꯥꯡ ꯁꯤꯟꯅꯒꯦ ꯍꯥꯏꯅ ꯃꯄꯥꯔꯤꯕꯨ ꯁꯥꯎꯗꯅꯕ ꯊꯦꯝꯖꯤꯜꯂꯤ꯫ ꯃꯃꯥꯒꯤ ꯌꯥꯋꯥꯗꯨ ꯇꯥꯕꯗ ꯍꯥꯎꯔꯝꯇꯣꯟ ꯂꯧꯊꯤꯕꯗꯤ ꯁꯥꯎꯕꯅ ꯂꯨꯇꯣꯟ ꯀꯥꯈ꯭ꯔꯦ꯫ ꯄꯂꯦꯝ ꯀꯔꯤ ꯌꯥꯋꯥꯅꯣ ꯑꯩꯒꯤ ꯂꯤꯛꯂꯥꯡꯕꯨ ꯑꯩꯒꯤ ꯏꯋꯥ ꯇꯥꯗꯅ ꯀꯔꯤꯒꯤ ꯏꯌꯥꯝꯕꯗ ꯄꯤꯔꯤꯕꯅꯣ ꯍꯥꯏꯅ ꯃꯃꯥꯗ ꯁꯥꯎꯔꯛꯏ꯫ ꯂꯤꯛꯂꯥꯡ ꯑꯁꯤ ꯂꯩꯔꯕꯗꯤ ꯂꯤꯛꯂꯥꯡꯒꯤ ꯋꯥꯍꯧꯗꯒꯤ ꯑꯩꯈꯣꯏ ꯏꯆꯤꯜ ꯏꯅꯥꯎ ꯑꯍꯨꯝ ꯅꯨꯡꯉꯥꯏꯅꯔꯔꯣꯏ꯫ ꯑꯗꯨꯅ ꯂꯤꯛꯂꯥꯡ ꯑꯁꯤ ꯃꯔꯨ ꯐꯪꯅ ꯃꯥꯡꯍꯜꯂꯒꯦ ꯍꯥꯏꯔꯝꯂꯒ ꯃꯃꯥꯒꯤ ꯃꯅꯥꯛꯇꯒꯤ ꯁꯥꯎꯅ ꯊꯣꯔꯛꯂꯦ꯫
मचाना साउना चटखिबदु उबदा ममा काइरैमा नुंसा थिरम्मी हौरमतोन लौथीबना ममा खंहंदना मखुचु थांगलेन लौथोकलगा नुंगदा थौना फेंगदुना मयाम्बा अहल हलकपा ngaiduna लेख्रे कोरौना नारल यारकपा तमया खेंजोंग लांगलकपा नुमिदांग वाइरमगी मतमदा हौरम अहलना मांग थारगा हौरम निंगोय यायमना तुंग थंगदुना नुमित ताद्रिङैदा मयुम योगे खल्लदुना चेन लाकपदो अरापदा मयाम्बा हलकपा ngairiba हौरमतोन लौथीबना उबदा नारक्ता लुमदुना लेखि मयाम्बा अनीना मागी मनाक हेक योक्सिलकपदा नारक्ता लुमदुना लेरिबा हौरमतोना इखंग खंगहौदना चोंगथोरक्तुना मयाम्बगी मंगक्ता सिरिबा लिकलांग परेंग अदु मागी थांगना कक्पदा मयाम्बगी मंगक यावख्रे थाबा ngangoy लिकलांगदो मयाम्बगी तांगजलुरेन गलोइनना लेमाय थक्ता तारिबा मयाम्बगी तांगजलुरेन तोनबु हौरम निंगोय यायमना कोनखटलगा नोंग खोंबगुम कपतकले ngahak kapluraga manaw nupagi thang adu mullaga pukchel phatraba paimalingjel khaba yaurau saramchat mangoinaba nahak na tomta nongyai khuman lebak ta panjahoro karisu leitraba liklang pareng asigidamakta iyambabu mathwai lawba ngamba nangina pukchel aduna nongmana traga nongmadi aisu thawai lawge na pukningda khalakpa yai ngasidagi hauna nangina sak yenglaroi nangga tinararoi haina manaw nupadu chairami लिकलांगी वाहौगी दमक्ता हौरमतोन लौथीबना मयाम्बा हौरम अहलगी तांगजेलुरेन बु कक्तुना लिकलांग परेंगदगी लिकलांग चोइना ताखिबा मफम अदुबु लिकलाय कारोंग हाइना खंगनखि हौरम निंगोय यायमना मयाम्बगी तांगजेलुरेनगा माबु हातपा थांग अदुगा पुरगा मोइरांग निंगथौ काबा पुवांगबदा चंगजदुना हौखिबा वारीदु लीदुना ताहनखि इनिंग थौना चानबिरबदी आई खुमन इरमदमदा हल्लरोय मोइरांगदा सैदांगदुना इनिंग थौगी नतेंग पांगजगे हाइजखि मागी यावा मपाउ ताबदा मोइरांग निंगथौना ngahak wakhal tawraga hairi खुमनदा निंगथौ ओइबा याबा नहाकना मोइरांगदा सैदांगदुना लेरगा निंगथौ आइगी इतेंग पांगनी लेबाके फनबा तौगनी हाइबा नहाकि यावासी ताबदा केगे लेबाके मियामना यानिंगनबा अंगम अथौ सिंगा तानखिगे हाइरि मोइरांग निंगथौगी सिंगनबा वाफमदु ताबदा हौरम निंगोय यायमना चिंगु थांजिंग लाइबु पंदुना थांगलेन मया अपाबदु चिकलगा केगे लेबाकी फनबा मपु मोइरांग निंगथौगी यायफनबा नत्तना करिसु तौजरोय आइना करिगुंबा मतमदा पुकचेन ओलक्तुना खुमनगी फनबा मोइरांगी मांगनबा खलकलबसु चिंगु थांजिंग लाइना वारक चैथेंग पिबिसनु हाइना केगे अंगम अथौसिंग अमदी निंगथौगी मांगदा सरी वासक पंदोल लोमखि हौरम निंगोय यायमगी सरी वासक ताबदा निंगथौना पेनबिरे अंगम अथौसिंगसु हराउनरे निंगथौगा हौरम निंगोय यायमगा अनीना केगे कसापुंग मोइरांग वासक पुंगदा काखतुना वारेपनखि हौजिक्ति पुरित लाइना नुंसीबिरबनिना खुमनदा पोकचरबसु अइहाक मोइरांग ओले निंगथौगी मनाय ओइरे केगे लेबाकी यायफनबा आइना यायबी थवाई कथोक्तुना पुंसी चुप्पा पुरित लाइगी थौगल तौबा तारबनिना आइबु हौजिक नुंसीबिरिबा चानबिरिबा असुमना हयेंग इचा इसु चारोल सुरोल फाउबा निंगथौरेल खुदिंगी मनाय ओहनबिदुना मखोइना पांबा मतिक मपा चाबा येंगलगा मतिक चाबा फम पिनबियो हाइना हौरम निंगोय यायमना निजरकले निंगथौ आइगी इफम असि नत्तना केगे चैरापुंग कुचु थौदा फमदा लेरिबा फम पुंगनमक्तगी अपांबा खल्लगा मतिक मथौना लेरबा नंगी नचानसुना कायदना फंबा ओइसनु हाइना निंगथौना थौजान बिबा मयाथंग अदु ताबदा हौरम निंगोय यायमदो मथ्वाई पेना नुंगाइजखि नुमित अदुदगी हौरम निंगोय यायमना खुमनदा हंदना मोइरांगदा सैदांगदुना निंगथौगी येत थांग ओइदुना अवात अपा लेतना नुंगाइना पानखि हौरम निंगोय अहलगी मकोक कक्खिबा थांगदो हौजिक मोइरांगी फाइरेनबम लेकाय खुमन सलाय पिबागी युमदा संसारगा थमली हौरम निंगोय यायमना यायमचाबु अहोंग चनुगा nganurol kairei makaubi taloi ani lawi nganurol kairei mana thanglau heiba poi thanglau heibana mungyam jam chanu panaduna khuren khamba amadi hawa nongnang khomba kauba mapari ani poi taloi yaयmachabu palem kai miyamna paremba haina khangnaba mapari ama poi parembana lairen jam chanu panaduna puremba poi नोंयाय हौरम निंगोय यायमगी मचा मसु सिंगना निंगथौरेल खुदिंगी
थौना फबा अकल अथौ ओइबना निंथौगी अचानबा मनाई अंगंबा ओइदुना केगे कंगलादा वायल थौदा याउदुना केगे मोइरांग लेपाक्ता अवात अपा लेतना नुंगाई याइबी मरांग कायना पानकी। पारेंबगी मपारी नोंग्याई पुरेंबदी नहा ओइरिंगैदगी हौना लमजेंदा चनमांगजोंदा मागा लंबा पाबीनबा केगे मोइरांग लेपाक्ता समान लेंमानबा मानबा अमत्ता लेते हाइबगी मियामना माबु लौसिंग यांगबा मिंथोली। पाखंग कांगदोंग फारकपा सामा पांगल चावरकलबदा लमजेंदा मुकनादा थांगता खुत्सु खुलाई सिजनबदा हाई सिंगबा मागुमना मपांगल मथौना लेबा केगे मोइरांग लेपाक्ता अतांगबनी। मागुम्बा लेरमलोय हाइनबा पाउसे मियामगी मचिंदगी ताबदा मपु मोइरांग निंगथौ पुरितलाई सिंखुतेल हेबना मनाई थारक्तुना पुरेंबबु मपुगी नाक्ता कौखतली। मपा मपु हाक्तक्तगी कायदना चथरकलिबा निंगथौबु ngak senba लेबाकी अंगम फमनाइबा हापके मपुगी पुकनिंगदा खल्लबसु अंगम अथौ सिंगना येलक्कद्र सिंगनबदगी हाना लैरोय हंजबा ओइना हापले। नहा ओइना लैरोय हंजबा ओइरबा पुरेंबना कंगला काबा उबदा केगे मियामना ngakतुन येंगनखी। सलांगथेल चिंगदा मेंते पाखंबगी सुरुंग फावी मफम अदुदा ताबा खुलदु चमंग खुल हाइना खंगनै। लोइबी सिंगसांग अदुबु ngak सेलिबा चिंगी निंगथौबु खुलाकपा नत्रगा सलांग चिंगसांग लाकपा हाइना सुखंगनै। मतमदुदा पानबा सलांग चिंगसांग निंगथौदु मतिक मथौना लेबता नतना लाइवातिलवा खंगबा अनाबा लायेंगबदा यामना हैबा ममिंग चटपा माइबनी हाइबगी कबुई सलांग माइबा हाइनासु खंगनै। सलांग निंगथौगी मपाना चिंगथांगंबा कबुई लंथाबा कौई ममाना लोकताक लैमा कौई। सलांग निंगथौना चही खुदिंगी मोइरांग निंगथौदा लोइपोत कारंबदु पुरेंबना फमनाइबा चही अदुदगी हौना निंगथौदा लोइपोत कारक्त्रे। चही अदुगी मेरा थादा चिंगमी सिंगना चिंगफौ खाउबा लोइरकपा तमगी फौना खोइंगांग सारकपा मतमदा सलांग चिंगी चिंगमी सिंगना लोइ काबगी महुत्ता मोइरांगदा लोना लांदानबा सेम सादुना लेनखी। लानगी पाउसे ताबदा मोइरांग निंगथौना मनाई थादुना पुरेंबबु कोखतलगा सलांग चिंगसांगदा थिंदना लोइपोत थौरुचो याथंग पिरकले। पुरेंबा अथौबना खुतलाई पाइबा अथौबा खोंगमी चामा पुरगा सलांग चिंगसांग ताना लोइपोत थौबा चटखी। मोइरांगना लोइपोत थौबा लागले पाउ ताबदा सलांग निंगथौना सलांग चिंगसांगदा खुंदाबा लोइबी हौयाम कौरगा मखुत्ता खुतलाई पाइदुना सलांग चिंगी पंथोंगदा लानगी सेम सादुना लेहनख्रे। लानगी पाउ असितारदुना पुरेंबसु मोइरांगी अकन अथौ खोंगमी मयामगा लोइनना लांथोंग सिंदुना सलांग थेंदा हौयाम कुमलकपा ngaइदुना लेरे। लोइबी हौयामना मखुत्ता तापाक पाइदुना लाउर लाउरदुना सलांग थेन ताना कुमथरकपदु उबदा पुरेंबना हौयाम किहलगे खंदुना नुपा तराना थांगतपा ngamद्रबा सलांग थेंदा तारिबा नुंगपाक अदु मतोमतना थांगतलगा हौयामना कुमथरकलिबा माइकै अदोमदा लंगसिल्लकलबदा हौयामदु काइदुना चेले। पाउदु सलांग निंगथौदा तमले ngasi लाकलिबा मोइरांगी अकनबा नुपा असिदी अचंबा मी नत्ते लाइनी खनरदुना सलांग निंगथौना मरोय हाउ पाखंग लाकपा थारक्तुना पुरेंबदा लान सोकनरगुंसी हाइना चही खुदिंगी मतम चाना मोइरांग निंगथौदा लोइपोत कारकलगे हाइजबदु पुरेंबना याबीरे। नुमित अदुदा सलांग निंगथौगा पुरेंबगा नुंगसिनना लेंगोनदुना मताउ सानरे। सलांग निंगथौना मताउ पुरेंबबु मयुमदा पुरगा अचा अथक मबुक थन्ना पिजदुना नुमित्तु पोथाहल्ले। मतम अमदा लमलेन लोकताक पात्ता चक्तारंबा इकोपता यारेक लंबा चिंगु लाइसा अंगौ ngarak पुंगदोंबा कौबा काउगा लांगतोंबी सनबीगा अनीना खुमन यांगबीदा लेमिनरगा पोकपा मचुंगांगबा सनाव अदु ममाना योक्तुना कांगदोंग फारकलबा मतमदा सलांग थेंदा पुरक्तुना थनमलगा लांगतोंबी सनबीदी केगे मोइरांग थादोक्तुना चटकी। सनाव असी हौतक चिंगोंदा मतम खरा लेरमलगा लोइबी चिंगी चिंगजेंदा सन्ना लालगा मतम खरा लेरमी हाइबगी मफमदु सनलान चिंगजेन कौनखी। सनलान चिंगजेंदा मतम खरा लेरमलगा सनलान कोंजिंदा लाक्तुना लेखी। सन असिना सनलांग चिंगसान थुंगना चतुना चिंगी पामलौ चाथोकपा हैकोल लेकोल नैथतलबसु सनबुकीबदगी लोइबी चिंगमीचा अमतना सनगी मनाक नकनखीदे। सन थेंगनगनी
ꯀꯤꯕꯅ ꯁꯂꯥꯡ ꯆꯤꯡꯁꯥꯡꯗ ꯈꯨꯟꯗꯥꯕ ꯆꯤꯡꯃꯤꯆꯥ ꯑꯃꯠꯇ ꯆꯤꯡꯁꯥꯡ ꯂꯥꯟꯅ ꯆꯠꯄ ꯉꯝꯅꯗ꯭ꯔꯦ꯫ ꯑꯉꯥꯎꯕ ꯃꯤꯅ ꯂꯥꯛꯅꯕ ꯉꯝꯗ꯭ꯔꯕ ꯁꯟ ꯑꯁꯦ ꯐꯥꯍꯟꯒꯦ ꯈꯜꯂꯗꯨꯅ ꯁꯂꯥꯡ ꯅꯤꯡꯊꯧꯅ ꯃꯇꯥꯎ ꯄꯨꯔꯦꯝꯕꯗ ꯍꯥꯏꯖꯔꯛꯏ, "ꯏꯇꯥꯎ ꯏꯕꯨꯡꯉꯣ, ꯂꯣꯏꯕꯤ ꯑꯩꯒꯤ ꯏꯁꯥꯏꯀꯣꯟꯗ ꯆꯥꯛꯇꯥꯕ ꯁꯟ ꯑꯃꯅ ꯑꯩꯒꯤ ꯍꯩꯀꯣꯜ ꯂꯩꯀꯣꯜ ꯅꯩꯍꯠꯇꯨꯅ ꯃꯥꯡꯍꯜꯂꯦ꯫ ꯏꯇꯥꯎꯅ ꯁꯟ ꯑꯁꯤ ꯐꯥꯔꯒ ꯄꯨꯖꯈ꯭ꯔꯣ, ꯃꯣꯏꯔꯥꯡꯗ ꯌꯣꯛꯆꯔꯨꯔꯣ"꯫ ꯃꯇꯥꯎ ꯁꯂꯥꯡ ꯅꯤꯡꯊꯧꯒꯤ ꯌꯥꯋꯥꯗꯨ ꯇꯥꯕꯗ ꯄꯨꯔꯦꯝꯕꯅ ꯃꯥꯒꯤ ꯃꯇꯤꯛ ꯃꯊꯧꯅꯥꯗꯨ ꯍꯥꯎꯌꯥꯝꯗ ꯎꯠꯇꯨꯅ ꯁꯟꯗꯨ ꯐꯥꯔꯒ ꯃꯄꯨ ꯃꯣꯏꯔꯥꯡ ꯅꯤꯡꯊꯧꯗ ꯀꯠꯀꯦ ꯃꯄꯨꯛꯅꯤꯡꯗ ꯂꯦꯞꯂꯦ꯫ ꯄꯨꯔꯦꯝꯕꯅ ꯑꯉꯥꯎꯕ ꯁꯟ ꯐꯥꯒꯅꯤ ꯇꯥꯕꯗ ꯀꯨꯝꯍꯩ ꯌꯦꯡꯒꯗꯕꯒꯤ ꯀꯕꯨꯏ ꯑꯅꯥꯅꯆꯤꯡꯕ ꯆꯤꯡꯁꯥꯡꯗ ꯈꯨꯟꯗꯥꯕ ꯂꯣꯏꯕꯤ ꯆꯤꯡꯃꯤ ꯄꯨꯝꯅꯃꯛ ꯇꯤꯜꯂꯔꯦ꯫ ꯄꯨꯔꯦꯝꯕ ꯑꯊꯧꯕꯅ ꯆꯤꯉꯨ ꯊꯥꯡꯖꯤꯡ ꯂꯥꯏꯕꯨ ꯆꯦꯠꯅ ꯊꯥꯒꯣꯟꯅꯔꯒ ꯑꯉꯥꯎꯕ ꯁꯟꯗꯨ ꯏꯔꯥꯏ ꯂꯥꯏꯅ ꯐꯥꯔꯦ꯫ ꯄꯨꯔꯦꯝꯕꯅ ꯁꯟ ꯐꯥꯕꯗ ꯂꯣꯏꯕꯤ ꯍꯥꯎꯌꯥꯝꯅ ꯄꯨꯛꯃꯨ ꯃꯨꯅ ꯀꯨꯝꯍꯩ ꯌꯦꯡꯉꯤ ꯍꯥꯏꯕꯒꯤ ꯃꯐꯝꯗꯨ ꯍꯥꯎꯃꯨꯔꯣꯛ ꯀꯧꯅꯈꯤ꯫ ꯄꯨꯔꯦꯝꯕꯅ ꯑꯉꯥꯎꯕ ꯁꯟꯗꯨ ꯏꯔꯥꯏ ꯂꯥꯏꯅ ꯐꯥꯕꯗꯨ ꯎꯕꯗ ꯀꯨꯝꯍꯩ ꯌꯦꯡꯂꯤꯕ ꯂꯣꯏꯕꯤꯆꯥꯁꯤꯡꯗꯨ ꯍꯔꯥꯎꯗꯨꯅ ꯈꯣꯏꯔꯦꯟ ꯈꯣꯌꯥꯝꯅ ꯄꯥꯏꯕꯒꯨꯝ ꯅꯤꯜꯂꯝꯕ ꯃꯤꯌꯥꯝꯗꯨ ꯃꯐꯝꯗꯒꯤ ꯆꯠꯅꯈꯤꯗꯨꯅ ꯎꯈꯤꯗ꯭ꯔꯦ ꯇꯥꯛꯈ꯭ꯔꯦ ꯍꯥꯏꯕꯒꯤ ꯂꯝꯂꯦꯟ ꯈꯣꯏꯔꯦꯟꯇꯥꯛ ꯀꯧꯅꯈꯤ꯫ ꯈꯣꯏꯔꯦꯟꯇꯥꯛ ꯀꯧꯗ꯭ꯔꯤꯉꯩꯗ ꯃꯐꯝꯗꯨ ꯉꯥꯏꯗꯦ ꯂꯧꯀꯣꯟ ꯍꯥꯏꯅꯁꯨ ꯈꯪꯅꯔꯝꯃꯤ꯫ ꯃꯇꯥꯎ ꯄꯨꯔꯦꯝꯕꯒꯤ ꯃꯇꯤꯛ ꯃꯊꯧꯅꯥꯗꯨ ꯎꯕꯗ ꯁꯂꯥꯡ ꯅꯤꯡꯊꯧꯗꯨ ꯃꯊ꯭ꯋꯥꯏ ꯄꯦꯟꯅ ꯅꯨꯡꯉꯥꯏꯈꯤ꯫ ꯃꯇꯝ ꯑꯁꯤꯗ ꯂꯣꯏꯕꯤ ꯑꯅꯥꯜ ꯅꯥꯜꯐꯧ ꯆꯤꯡꯁꯥꯡꯒꯤ ꯃꯄꯨ ꯁꯣꯝꯕꯨ ꯅꯤꯡꯊꯧꯒꯤ ꯑꯃꯠꯇ ꯄꯣꯛꯄꯤ ꯃꯁꯛ ꯐꯖꯕꯤ ꯃꯃꯣꯝ ꯁꯣꯝꯕꯨ ꯂꯩꯃꯗꯨ ꯁꯂꯥꯡ ꯅꯤꯡꯊꯧꯅ ꯄꯥꯝꯂꯕꯁꯨ ꯃꯄꯥꯡꯒꯜ ꯃꯊꯧꯅꯥ ꯂꯩꯕ ꯃꯕꯨꯡ ꯇꯔꯦꯠ ꯀꯤꯗꯨꯅ ꯂꯧꯕ ꯉꯝꯗꯕꯒꯤ ꯄꯥꯎꯗꯨ ꯁꯂꯥꯡ ꯂꯣꯏꯕꯤꯆꯥꯁꯤꯡꯅ ꯃꯆꯤꯟꯗꯒꯤ ꯄꯨꯔꯦꯝꯕꯅ ꯇꯥꯔꯝꯃꯤ꯫ ꯄꯨꯔꯦꯝꯕꯅ ꯃꯇꯥꯎ ꯁꯂꯥꯡ ꯅꯤꯡꯊꯧꯕꯨ ꯁꯣꯝꯕꯨ ꯅꯤꯡꯊꯧꯒꯤ ꯅꯥꯛꯇ ꯄꯨꯔꯒ "ꯅꯃꯣꯝ ꯁꯣꯝꯕꯨ ꯂꯩꯃꯗꯨ ꯏꯇꯥꯎ ꯁꯂꯥꯡ ꯅꯤꯡꯊꯧꯗ ꯊꯥꯖꯧ" ꯍꯥꯏꯕꯗ ꯌꯥꯗ꯭ꯔꯕꯗ ꯄꯨꯔꯦꯝꯕꯅ ꯂꯥꯟ ꯁꯤꯡꯅꯗꯨꯅ ꯂꯥꯟꯗ ꯁꯣꯝꯕꯨ ꯅꯤꯡꯊꯧꯕꯨ ꯃꯥꯏꯊꯤꯕ ꯄꯤꯔꯝꯂꯒ ꯃꯃꯣꯝ ꯁꯣꯝꯕꯨ ꯂꯩꯃ ꯄꯨꯔꯛꯇꯨꯅ ꯃꯇꯥꯎ ꯁꯂꯥꯡ ꯅꯤꯡꯊꯧꯒꯤ ꯇꯥꯂꯣꯏ ꯑꯣꯏꯍꯟꯗꯨꯅ ꯁꯂꯥꯡ ꯂꯩꯃ ꯃꯃꯤꯡ ꯊꯣꯟꯕꯤꯔꯦ꯫ ꯃꯁꯤꯗ ꯍꯔꯥꯎꯔꯗꯨꯅ ꯁꯂꯥꯡ ꯅꯤꯡꯊꯧꯅ ꯃꯈꯨꯜꯗ ꯍꯧꯕ ꯍꯩꯊꯨꯝ ꯀꯣꯝꯂꯥ ꯐꯖꯕ ꯄꯥꯟꯕ ꯍꯩꯀꯣꯜ ꯑꯅꯤꯗꯨ ꯃꯇꯥꯎ ꯄꯨꯔꯦꯝꯕꯗ ꯄꯤꯊꯣꯛꯂꯝꯃꯤ꯫ ꯁꯂꯥꯡ ꯆꯤꯡꯁꯥꯡ ꯂꯣꯏꯄꯣꯠ ꯊꯧꯔꯨꯕ ꯄꯨꯔꯦꯝꯕꯅ ꯆꯍꯤ 2ꯒꯤ ꯂꯣꯏꯄꯣꯠꯇꯨ ꯍꯥꯎꯌꯥꯝꯕꯨ ꯄꯨꯍꯜꯂꯒ ꯃꯥꯅ ꯐꯥꯕ ꯃꯆꯨ ꯉꯥꯡꯕ ꯁꯟꯗꯨ ꯄꯨꯗꯨꯅ ꯃꯣꯏꯔꯥꯡ ꯇꯥꯟꯅ ꯍꯜꯂꯛꯂꯦ꯫ ꯃꯈꯣꯏꯅ ꯇꯣꯔꯕꯨꯡ ꯂꯝꯖꯥꯎ ꯂꯥꯟꯊꯣꯛꯂꯒ ꯉꯥꯡꯈ ꯂꯝꯌꯥꯏ ꯌꯧꯔꯛꯄꯗ ꯃꯁꯛ ꯃꯇꯧ ꯐꯖꯔꯕꯤ ꯑꯔꯥꯏ ꯂꯩꯃꯅ ꯆꯔꯣꯠ ꯍꯥꯕꯨꯡ ꯃꯔꯛꯇꯒꯤ ꯊꯣꯔꯛꯂꯒ ꯁꯒꯣꯜ ꯇꯣꯡꯗꯨꯅ ꯃꯤꯌꯥꯝꯒꯤ ꯃꯥꯡꯗ ꯊꯥꯗꯨꯅ ꯂꯥꯛꯂꯤꯕ ꯄꯨꯔꯦꯝꯕꯕꯨ ꯊꯠꯂꯔꯦ꯫ ꯈꯣꯏꯃꯣꯝ ꯂꯥꯏꯅꯨꯔꯥ ꯑꯔꯥꯏ ꯂꯩꯃꯒꯤ ꯐꯖꯔꯕ ꯃꯥꯏꯊꯨꯡ ꯊꯝꯕꯥꯜꯕꯨ ꯎꯕꯗ ꯄꯨꯔꯦꯝꯕ ꯉꯛꯇꯨꯅ ꯁꯒꯣꯜ ꯈꯥꯝꯂꯒ ꯃꯃꯤꯠ ꯀꯨꯞꯇꯅ ꯌꯦꯡꯗꯨꯅ ꯂꯩꯈꯤ꯫ ꯅꯨꯔꯥ ꯄꯥꯈꯪ ꯑꯅꯤꯗꯨ ꯃꯤꯠꯀ ꯃꯤꯠ ꯆꯥꯅꯔꯦ, ꯎꯅꯕꯃꯛꯇꯗ ꯑꯄꯥꯝ ꯏꯔꯥꯡ ꯍꯧꯅꯔꯦ, ꯅꯨꯡꯁꯤ ꯄꯨꯛꯅꯤꯡ ꯅꯨꯡꯑꯣꯟꯅꯔꯦ꯫ ꯄꯨꯔꯦꯝꯕꯅ ꯁꯒꯣꯜꯒꯤ ꯁꯌꯥꯡꯊꯛꯇꯒꯤ ꯀꯨꯝꯊꯔꯒ "ꯏꯕꯦꯝꯃ, ꯅꯪꯕꯨ ꯈꯣꯌꯨꯝ ꯂꯥꯏꯔ ꯃꯤꯔ, ꯃꯤꯡꯂꯦꯟꯅ ꯀꯔꯤ ꯀꯧꯕꯒꯦ" ꯍꯪꯂꯛꯂꯕꯗ "ꯏꯕꯨꯡ ꯑꯊꯧꯕ, ꯑꯩꯒꯤ ꯏꯃꯤꯡꯗꯤ ꯑꯔꯥꯏ ꯂꯩꯃ ꯀꯧꯏ" ꯄꯥꯎꯈꯨꯝꯖꯩ꯫ "ꯄꯥꯈꯪ ꯅꯪꯕꯨ ꯎꯅꯒꯦ ꯈꯟꯗꯨꯅ ꯅꯤꯡꯉꯣꯜꯅ ꯉꯥꯏꯖꯔꯛꯄ ꯆꯍꯤ 50 ꯌꯥꯝꯂꯛꯂꯦ꯫ ꯉꯁꯤꯗꯤ ꯆꯤꯉꯨ ꯊꯥꯡꯖꯤꯡꯅ ꯀꯨꯕꯤꯗꯨꯅ ꯏꯕꯨꯡꯉꯣ ꯊꯦꯡꯅꯔꯦ꯫ ꯑꯄꯥꯝ ꯅꯨꯡꯁꯤ ꯋꯥꯏꯊꯨꯡꯅꯅ ꯁꯔꯤ ꯋꯥꯁꯛꯅꯔꯁꯤ, ꯅꯇꯨꯡ ꯏꯟꯖꯔꯒꯦ" ꯍꯥꯏꯔꯛꯂꯦ꯫ ꯑꯔꯥꯏ ꯂꯩꯃꯒꯤ ꯌꯥꯋꯥꯗꯨ ꯇꯥꯕꯗ ꯄꯨꯔꯦꯝꯕ ꯉꯛꯄꯗ ꯊꯦꯡꯈ꯭ꯔꯕꯣꯏ ꯍꯣꯏ ꯃꯥꯏ ꯄꯥꯎꯈꯨꯝ ꯄꯤꯕ ꯉꯝꯗꯅ ꯉꯛꯆꯥꯅꯗꯨꯅ ꯂꯩꯔꯦ꯫ ꯉꯥꯏꯍꯥꯛ ꯋꯥꯈꯜ ꯇꯧꯔꯒ "ꯏꯕꯦꯝꯃ, ꯑꯩꯍꯥꯛꯇꯤ ꯃꯄꯨ ꯃꯣꯏꯔꯥꯡ ꯅꯤꯡꯊꯧꯒꯤ ꯌꯥꯊꯪ ꯄꯨꯗꯨꯅ ꯁꯂꯥꯡ ꯆꯤꯡꯁꯥꯡꯗ ꯂꯣꯏꯄꯣꯠ ꯊꯧꯕ ꯆꯠꯂꯨꯕꯅꯤ꯫ ꯉꯁꯤꯗꯤ ꯑꯩꯅ ꯅꯍꯥꯛꯄꯨ ꯄꯨꯕ ꯌꯥꯗꯦ, ꯍꯌꯦꯡ ꯅꯣꯡꯉꯥꯜꯂꯒ ꯅꯪꯕꯨ ꯂꯧꯕ ꯂꯥꯛꯀꯦ" ꯍꯥꯏꯅ ꯄꯨꯔꯦꯝꯕꯅ ꯍꯟꯅ ꯍꯟꯅ ꯊꯦꯝꯕꯗꯨ ꯑꯔꯥꯏ ꯂꯩꯃꯗꯨ ꯂꯩꯍꯧ ꯌꯥꯗ꯭ꯔꯦ꯫ ꯄꯨꯔꯦꯝꯕ ꯍꯥꯏꯐꯝ ꯇꯧꯐꯝ ꯈꯪꯗꯗꯨꯅ ꯉꯥꯏꯍꯥꯛ ꯋꯥꯈꯜ ꯇꯧꯔꯛꯏ꯫ ꯁꯛꯍꯦꯟꯕ ꯆꯅꯨ ꯅꯤꯡꯉꯣꯜꯁꯤ ꯈꯣꯌꯨꯝ ꯂꯥꯏ ꯅꯨꯔꯥ ꯑꯣꯏꯔꯕꯁꯨ, ꯇꯥꯏꯕꯪ ꯃꯤꯕꯨ ꯑꯣꯏꯔꯕꯁꯨ ꯂꯩꯔꯥꯡ ꯑꯣꯏꯅ ꯃꯄꯨ ꯈꯨꯌꯥꯈꯥꯗ ꯀꯠꯂꯒ ꯂꯩꯃꯟ ꯑꯣꯏꯅ ꯅꯤꯔꯒ ꯇꯥꯂꯣꯏ ꯑꯣꯏꯒꯦ ꯃꯄꯨꯛꯅꯤꯡꯗ ꯈꯜꯂꯤꯕꯗꯨ ꯆꯤꯉꯨ ꯊꯥꯡꯖꯤꯡꯅ ꯎꯕꯤꯔꯗꯨꯅ ꯈꯣꯌꯨꯝ ꯃꯥꯅꯁꯨ ꯄꯦꯟꯕꯤꯔꯦ꯫ ꯑꯁꯨꯝꯅ ꯃꯄꯨꯛꯅꯤꯡꯗ ꯂꯦꯞꯂꯒ ꯑꯔꯥꯏ ꯂꯩꯃꯕꯨ ꯁꯒꯣꯜꯒꯤ ꯁꯌꯥꯡꯊꯛꯇ ꯍꯥꯞꯂꯒ ꯀꯪꯂꯥ ꯇꯥꯟꯅ ꯄꯨꯔꯛꯂꯦ꯫ ꯃꯇꯝꯗꯨꯒꯤ ꯃꯣꯏꯔꯥꯡꯒꯤ ꯆꯠꯅ ꯄꯊꯥꯞꯇꯤ ꯅꯤꯡꯊꯧꯒꯤ ꯌꯥꯊꯪ ꯄꯨꯔꯒ ꯅꯤꯡꯊꯧꯒꯤ ꯊꯧꯗꯥ ꯄꯥꯡꯊꯣꯛꯄ ꯆꯠꯄꯗ ꯑꯉꯝꯕꯁꯤꯡꯅ ꯐꯪꯂꯛꯄ ꯑꯃꯗꯤ ꯂꯝꯕꯤ ꯂꯝꯈꯥꯡꯗ ꯊꯦꯡꯅꯕ ꯃꯃꯜ ꯅꯥꯏꯗꯕ ꯄꯣꯠꯁꯛ ꯄꯨꯔꯛꯇꯨꯅ ꯅꯤꯡꯊꯧꯗ ꯀꯠꯂꯤ꯫ ꯅꯤꯡꯊꯧꯅ ꯄꯦꯟꯕꯤꯗꯨꯅ ꯄꯣꯠꯁꯛꯇꯨꯃꯛ ꯄꯨꯔꯛꯄ ꯑꯉꯝꯕꯗꯨꯗ ꯃꯅꯥ ꯑꯣꯏꯅ ꯄꯤ, ꯅꯠꯇ꯭ꯔꯒ ꯑꯉꯝꯕꯗꯨꯅ ꯅꯤꯖꯔꯒ ꯐꯪꯖꯕꯁꯨ ꯌꯥꯎꯏ꯫ ꯑꯗꯨꯅ ꯄꯨꯔꯦꯝꯕꯅ ꯑꯔꯥꯏ ꯂꯩꯃꯕꯨ ꯂꯩꯔꯥꯡ ꯑꯣꯏꯅ ꯅꯤꯡꯊꯧꯗ ꯀꯠꯂꯒ ꯂꯩꯃꯟ ꯑꯣꯏꯅ ꯅꯤꯔꯒ ꯇꯥꯂꯣꯏ ꯑꯣꯏꯒꯦ ꯃꯄꯨꯛꯅꯤꯡꯗ ꯈꯟꯖꯕꯗꯨ ꯃꯤꯅ ꯅꯤꯡꯕꯅ ꯑꯃ, ꯂꯥꯏꯅ ꯇꯝꯕꯅ ꯑꯃ ꯍꯥꯏꯅ ꯄꯥꯎꯔꯧꯅꯕꯗꯨ ꯄꯨꯔꯦꯝꯕ ꯃꯉꯣꯟꯗ ꯊꯣꯛꯀꯗꯧꯔꯦ꯫
ꯑꯔꯥꯏ ꯂꯩꯃꯗꯨ ꯀꯪꯂꯥꯒꯤ ꯊꯣꯡꯖꯤꯟꯗ ꯊꯅꯝꯂꯒ ꯄꯨꯔꯦꯝꯕꯅ ꯃꯣꯏꯔꯥꯡ ꯅꯤꯡꯊꯧꯒꯤ ꯅꯥꯛꯇ ꯆꯪꯂꯛꯇꯨꯅ ꯆꯍꯤ 2ꯒꯤ ꯂꯣꯏꯄꯣꯠ ꯄꯨꯔꯛꯄꯒꯤ ꯄꯥꯎꯗꯨ ꯈꯨꯌꯥꯈꯥꯗ ꯍꯪꯒꯠꯂꯤ꯫ ꯄꯨꯔꯦꯝꯕꯒꯤ ꯃꯄꯥꯎꯗꯨ ꯇꯥꯕꯗ ꯅꯤꯡꯊꯧꯅ ꯄꯦꯟꯕꯤꯔꯦ, ꯑꯉꯝ ꯑꯊꯧꯁꯤꯡꯁꯨ ꯍꯔꯥꯎꯅꯔꯤ꯫ ꯃꯇꯝ ꯑꯁꯤꯗ ꯑꯔꯥꯏ ꯂꯩꯃꯅ ꯆꯪꯂꯛꯇꯨꯅ ꯄꯨꯔꯦꯝꯕꯒꯤ ꯈꯨꯖꯦꯡ ꯄꯥꯏꯗꯨꯅ ꯆꯠꯂꯁꯤ ꯍꯥꯏꯅ ꯆꯤꯡꯂꯛꯄꯗ ꯑꯔꯥꯏ ꯂꯩꯃꯒꯤ ꯐꯖꯕ ꯃꯥꯏꯊꯣꯡ ꯎꯕꯗ ꯃꯄꯨꯒꯤ ꯄꯥꯏꯃ ꯎꯟꯒꯣꯏꯅꯨꯡꯗ ꯅꯨꯡꯁꯤ ꯏꯍꯧꯔꯛꯂꯤ꯫ ꯏꯗꯥꯏꯔꯦꯝ ꯑꯊꯧꯕ, ꯉꯁꯤ ꯅꯪꯅ ꯄꯨꯔꯛꯂꯤꯕ ꯁꯤꯡꯌꯦꯟ ꯂꯩꯔꯥꯡ ꯆꯥꯔꯁꯤ ꯂꯣꯏꯕꯤ ꯆꯤꯡꯗꯒꯤ ꯐꯪꯂꯛꯄ꯭ꯔꯥ, ꯂꯝꯗꯝ ꯀꯩꯗꯒꯤꯅꯣ? ꯁꯤꯡꯌꯦꯟ ꯂꯩꯆꯨ ꯍꯦꯜꯂꯕ ꯂꯩꯔꯥꯡ ꯆꯥꯔꯁꯤ ꯂꯩꯃ ꯀꯣꯟꯗ ꯊꯥꯔꯒꯦ, ꯅꯤꯡꯊꯧ ꯀꯣꯟꯗ ꯃꯅꯤꯡꯇꯝꯅ ꯁꯥꯠꯍꯜꯂꯁꯤ ꯍꯥꯏꯔꯛꯄ ꯃꯣꯏꯔꯥꯡ ꯅꯤꯡꯊꯧꯒꯤ ꯌꯥꯋꯥꯗꯨ ꯇꯥꯕꯗ ꯄꯨꯔꯦꯝꯕ ꯑꯊꯧꯕꯗꯣ ꯃꯁꯥ ꯄꯨꯝꯕ ꯍꯨꯃꯥꯡ ꯀꯥꯡꯂꯦ꯫ ꯅꯤꯡꯖꯕ ꯄꯨꯝꯕ ꯑꯔꯦꯝꯕ ꯇꯥꯔꯕꯗ ꯃꯔꯨ ꯂꯨꯛꯇꯨꯅ ꯂꯩꯈ꯭ꯔꯦ꯫ ꯈꯨꯗꯛꯇ ꯄꯥꯎꯈꯨꯝ ꯄꯤꯕ ꯉꯝꯗ꯭ꯔꯦ꯫ ꯑꯔꯥꯏ ꯂꯩꯃꯁꯨ ꯃꯁꯥꯕꯤ ꯄꯨꯔꯦꯝꯕꯕꯨ ꯆꯤꯡꯅ ꯌꯦꯡꯂꯒ ꯅꯨꯔꯥꯒꯤ ꯃꯤꯠꯂꯨ ꯅꯥꯄꯣꯝ ꯑꯅꯤꯗ ꯄꯤꯒꯤ ꯏꯔꯥ ꯁꯤꯟꯊꯔꯛꯂꯦ꯫ ꯋꯥ ꯃꯆꯦꯠ ꯑꯃꯠꯇ ꯉꯥꯡꯗꯅ ꯃꯔꯨ ꯂꯨꯛꯇꯨꯅ ꯂꯩꯈ꯭ꯔꯦ꯫ ꯉꯁꯤꯒꯤꯗꯤ ꯃꯇꯥꯡ ꯑꯁꯤꯗ ꯂꯣꯏꯁꯤꯟꯖꯒꯦ꯫ ꯃꯊꯪꯒꯤ ꯚꯤꯗꯤꯑꯣꯗ ꯑꯔꯥꯏ ꯂꯩꯃ ꯍꯥꯏꯔꯤꯕ ꯅꯨꯔꯥ ꯑꯁꯤ ꯀꯅꯥꯅꯣ? ꯃꯥꯕꯨ ꯄꯂꯦꯝ ꯄꯟꯊꯧ ꯀꯅꯥꯅ ꯄꯣꯛꯄꯅꯣ? ꯅꯨꯔꯥ ꯃꯥꯅ ꯀꯔꯤꯒꯤꯗꯃꯛ ꯆꯥꯔꯣꯡ ꯍꯥꯕꯨꯡ ꯃꯔꯛꯇꯒꯤ ꯊꯣꯔꯛꯂꯒ ꯄꯨꯔꯦꯝꯕꯒꯤ ꯁꯒꯣꯜ ꯃꯃꯥꯡꯗ ꯊꯠꯂꯤꯕꯅꯣ? ꯃꯥꯅ ꯄꯨꯔꯦꯝꯕꯕꯨ ꯀꯔꯤꯒꯤ ꯑꯗꯨꯛ ꯄꯥꯝꯂꯨꯔꯤꯕꯅꯣ ꯍꯥꯏꯕꯒꯤ ꯄꯥꯎꯈꯨꯝ ꯁꯣꯏꯗꯅ ꯄꯨꯗꯨꯅ ꯂꯥꯛꯆꯒꯦ꯫ ꯉꯁꯤꯒꯤꯗꯤ ꯃꯌꯥꯝꯗꯒꯤ ꯀꯥꯏꯅꯕꯒꯤ ꯌꯥꯊꯪ ꯅꯤꯖꯔꯤ꯫